ꯑꯩꯒꯤ ꯃꯤꯡ ꯑꯦꯂꯥꯡꯕꯝ ꯁꯨꯃꯤꯂꯥ, ꯑꯩ ꯁꯨꯒꯨꯅꯨ ꯊꯅꯥ ꯂꯩꯀꯥꯏꯗꯒꯤꯅꯤ꯫ ꯑꯩꯅ ꯍꯥꯏꯖꯅꯤꯡꯕꯗꯤ, ꯑꯩꯈꯣꯏꯁꯦ ꯏꯔꯥꯡꯗꯨꯒꯤ ꯃꯇꯨꯡ ꯏꯟꯅ ꯁꯨꯒꯨꯅꯨꯗꯒꯤ ꯑꯍꯤꯡ ꯇꯥꯡ 28ꯒꯤ ꯑꯍꯤꯡꯁꯤꯗꯒꯤ ꯅꯣꯡꯃꯩ ꯀꯥꯞꯅꯔꯛꯄꯗ ꯑꯩꯈꯣꯏꯗꯤ ꯇꯧꯐꯝ ꯆꯥꯐꯝ ꯈꯪꯗꯗꯅ, ꯏꯁꯥ ꯏꯁꯥꯒꯤ ꯌꯨꯝꯗ ꯂꯩꯐꯝ ꯈꯪꯗꯗꯅ, ꯃꯤꯒꯤ ꯅꯨꯡꯉꯥꯏ ꯆꯦꯛꯀꯤ ꯌꯨꯝ ꯊꯤꯔꯒ ꯑꯩꯈꯣꯏꯁꯦ ꯂꯣꯠꯂꯦ ꯌꯥꯝ ꯋꯥꯅ꯫ ꯑꯗꯨꯕꯨ ꯊꯣꯛꯂꯛꯑꯦ꯫ ꯑꯗꯨꯗꯒꯤ ꯑꯩꯈꯣꯏꯁꯦ ꯌꯥꯝ ꯋꯥꯅ ꯊꯣꯛꯂꯛꯑꯦ꯫ ꯑꯌꯨꯛꯀꯤ ꯇꯥꯡ 29ꯒꯤ ꯄꯨꯡ ꯅꯨꯡꯗꯥꯡꯋꯥꯏꯔꯝ ꯁ꯭ꯋꯥꯏꯁꯤꯗꯒꯤ ꯑꯩꯈꯣꯏ ꯁꯨꯒꯨꯅꯨꯗꯒꯤ ꯑꯇꯣꯞꯄ ꯃꯐꯝꯗ ꯑꯩꯈꯣꯏꯁꯦ ꯆꯦꯜꯂꯛꯑꯦ ꯒꯥꯔꯤ ꯇꯧꯔꯒ꯫ ꯌꯥꯝ ꯋꯥꯅ ꯅꯣꯡꯃꯩ ꯀꯥꯞꯅꯔꯛꯄ ꯃꯔꯛꯇꯨꯗ ꯑꯩꯈꯣꯏꯁꯦ ꯋꯥ ꯉꯥꯡꯕꯐꯥꯎ ꯊꯣꯛꯅꯗꯦ ꯑꯝꯇ, ꯍꯥꯏꯗꯤ ꯄꯨꯟꯁꯤꯒꯤ ꯑꯍꯥꯟꯕ ꯊꯦꯡꯅꯔꯛꯄꯅꯤꯅ ꯋꯥ ꯉꯥꯡꯕ ꯊꯣꯛꯅꯔꯛꯇꯦ꯫ ꯑꯩꯈꯣꯏ ꯌꯥꯝ ꯋꯥꯏ ꯅꯨꯃꯤꯠꯇꯨꯗ ꯊꯦꯡꯅꯈꯤꯕ ꯑꯋꯥꯕ ꯃꯌꯥꯝꯗꯣ ꯈꯜꯂꯨꯔꯒ꯫ ꯑꯗꯩꯗꯤ ꯑꯩꯒꯤ ꯏ ꯃꯔꯤ, ꯑꯗꯩꯗꯤ ꯂꯩꯔꯤꯕ ꯏꯃꯨꯡ ꯃꯅꯨꯡ ꯃꯊꯣꯡ ꯃꯔꯝ ꯑꯝꯇ ꯈꯪꯗꯒꯩ ꯑꯩꯈꯣꯏꯁꯦ ꯆꯦꯜꯂꯦ꯫ ꯑꯁꯤꯒꯨꯝꯕ ꯋꯥꯔꯕ ꯃꯇꯝꯁꯤꯗ ꯑꯩꯅ ꯍꯥꯏꯖꯅꯤꯡꯕꯗꯤ, ꯁꯔꯀꯥꯔꯗꯒꯤ ꯑꯩꯈꯣꯏꯒꯤ ꯁꯨꯒꯨꯅꯨ ꯈꯛꯇ ꯅꯠꯇꯅ ꯁꯦꯔꯧꯗ ꯂꯩꯔꯤꯕ ꯄ꯭ꯔꯖꯥ ꯈꯨꯗꯤꯡꯃꯛꯀꯤ ꯌꯨꯝ ꯃꯩ ꯊꯥꯈ꯭ꯔꯦ꯫ ꯑꯗꯨꯕꯨ ꯏꯁꯥ ꯏꯁꯥꯒꯤ ꯂꯝꯗ ꯑꯩꯈꯣꯏꯕꯨ ꯍꯟꯖꯟꯕꯤꯅꯕꯒꯤꯗꯃꯛ ꯒꯣꯔꯃꯦꯟꯒꯤ ꯃꯥꯏꯀꯩꯗꯒꯤ ꯈꯔ ꯊꯨꯕ ꯃꯤꯠꯌꯦꯡ ꯆꯪꯁꯤꯟꯍꯟꯅꯤꯡꯉꯤ꯫ ꯍꯥꯏꯗꯤ ꯑꯩꯈꯣꯏ ꯂꯥꯟ ꯄꯥꯝꯖꯗꯦ, ꯁꯥꯟꯇꯤ ꯄꯥꯝꯖꯩ꯫ ꯑꯊꯨꯕ ꯃꯇꯝꯗ ꯒꯣꯔꯃꯦꯟꯒꯤ ꯁꯥꯏꯠꯇꯒꯤ ꯃꯤꯠꯌꯦꯡ ꯆꯪꯍꯟꯅꯤꯡꯉꯤ꯫ ꯁꯤ ꯍꯥꯏꯔꯒ ꯂꯣꯏꯁꯤꯟꯖꯔꯒꯦ ꯑꯩ꯫